ꯑꯣꯛꯁꯥ ꯄ꯭ꯔꯞ ꯄ꯭ꯔꯞ ꯁꯥꯏꯖꯜꯂꯨꯅꯦ꯫ ꯃꯌꯥꯝ, ꯉꯁꯤꯁꯨ ꯑꯅꯧꯕ ꯚꯤꯗꯤꯑꯣ ꯑꯃ ꯄꯨꯗꯨꯅ ꯂꯥꯛꯑꯦ꯫ ꯃꯇꯝ ꯀꯨꯏꯔꯕꯒꯤ ꯇꯨꯡꯗ ꯏꯆꯦꯁꯦ ꯌꯥꯎꯍꯜꯂꯣ ꯍꯥꯏꯕꯗꯣ ꯑꯃꯨꯛ ꯀꯧꯔꯨꯔꯦ, ꯍꯦꯂꯤꯀꯣꯞꯇꯔꯗ ꯊꯤꯜꯂꯛꯑꯝꯃꯦ꯫ ꯑꯗꯨꯒꯤ ꯃꯇꯨꯡꯗ ꯁꯣꯝꯒꯤꯁꯤꯗꯅ ꯃꯣꯇꯣꯔ ꯕꯣꯠꯇ ꯊꯤꯜꯂꯛꯑꯦ ꯂꯩꯀꯪꯒꯤ꯫ ꯑꯗꯨꯗꯤ ꯉꯁꯤꯒꯤ ꯏꯟꯖꯥꯡ ꯃꯊꯦꯜꯁꯦ ꯏꯆꯦꯅ ꯑꯍꯟꯅꯤꯅ ꯍꯥꯏꯔꯣꯗꯅ꯫ ꯍꯥꯏꯔꯣ꯫ ꯁꯤꯅ ꯆꯦꯡꯒꯨꯝ ꯍꯥꯏꯕ ꯅꯠꯇ꯭ꯔꯣ? ꯆꯦꯡꯒꯨꯝ ꯊꯣꯡꯕ ꯑꯃ, ꯑꯣꯛꯁꯥ ꯊꯣꯡꯕ ꯑꯃ꯫ ꯑꯗꯒꯤꯗꯤ ꯑꯩꯈꯣꯏ ꯏꯆꯦ ꯍꯥꯏꯅ ꯎꯇꯤ ꯄꯨꯔꯛꯑꯦ ꯇꯨ꯫ ꯃꯣꯔꯣꯛ ꯃꯦꯠꯄꯗꯤ ꯌꯥꯎꯗ꯭ꯔꯦ꯫ ꯑꯗꯨꯗꯤ ꯎꯇꯤꯁꯦ ꯁ꯭ꯋꯥꯏꯗ ꯍꯦꯛꯇ ꯍꯧꯔꯒꯦꯅꯦꯀꯣ꯫ ꯑꯩꯗꯤ ꯎꯇꯤ ꯆꯥꯔꯣꯏ꯫ ꯑꯣꯏ, ꯑꯗꯨꯗꯤ ꯁꯣꯝꯗ ꯊꯝꯃꯁꯤꯔ ꯑꯩꯁꯦ? ꯑꯩ ꯆꯦꯡꯒꯨꯝꯁꯨ ꯆꯥꯔꯣꯏ, ꯎꯇꯤꯁꯨ ꯆꯥꯔꯣꯏ, ꯑꯩꯗꯤ ꯑꯣꯛꯁꯥ ꯉꯥꯛꯇ ꯆꯥꯔꯦ꯫ ꯑꯁ, ꯃꯥꯏꯁꯤꯗꯤ ꯀꯩꯅꯣꯝꯅꯦ꯫ ꯃꯌꯥꯝ ꯀꯩꯅꯣꯝꯅꯤꯀꯣ ꯃꯥꯏꯁꯦ꯫ ꯃꯇꯝ ꯀꯨꯏꯅ ꯆꯥꯔꯨꯗ꯭ꯔꯕꯅꯦ, ꯉꯁꯤ ꯈꯛꯇ ꯄꯤꯖꯒꯦꯗ ꯂꯥꯛꯏꯕ ꯅꯠꯇ꯭ꯔꯣ? ꯑꯗꯨꯅ ꯑꯣꯛꯁꯥ ꯈꯛꯇꯪ ꯆꯥꯗꯧꯕ ꯑꯩ꯫ ꯑꯩꯗꯤ ꯎꯇꯤꯒ ꯆꯥꯕꯤꯔꯣꯏ꯫ ꯑꯗꯨꯗꯤ ꯍꯧꯔꯁꯤꯔꯥ? ꯍꯧꯔꯁꯦ, ꯍꯧꯔꯁꯦ꯫ ꯏꯆꯦ ꯆꯥꯔꯣꯏ ꯍꯥꯏꯕꯅꯤꯅ ꯑꯩꯗꯤ ꯐꯖꯅ ꯄꯥꯏꯖꯔꯒꯦ, ꯎꯇꯤ ꯌꯥꯝ ꯄꯥꯝꯃꯦ꯫ ꯁꯤꯒꯤ ꯑꯣꯏꯅꯗꯤ ꯎꯇꯤ ꯃꯅꯝꯁꯦ ꯍꯥꯏ ꯍꯥꯏ꯫ ꯀꯩꯅꯣꯁꯨ ꯌꯥꯎꯕꯅꯦ꯫ ꯑꯩꯈꯣꯏ ꯃꯅꯥꯁꯦ ꯀꯥꯎꯊꯣꯛꯈ꯭ꯔꯦ꯫ ꯑꯩ ꯈꯪꯉꯦ꯫ ꯍꯩꯖꯥꯡ ꯃꯅꯥ꯫ ꯃꯅꯝ ꯅꯨꯡꯁꯤꯅꯕ꯫ ꯃꯅꯝ ꯅꯨꯡꯁꯤꯔꯛꯄꯗ ꯅꯪꯗꯣ ꯆꯥꯅꯤꯡꯕ ꯃꯥꯜꯂꯤꯗ꯫ ꯃꯅꯝ ꯅꯨꯡꯁꯤꯔꯛꯄ ꯅꯠꯇꯦꯗ꯫ ꯅꯪ ꯅꯨꯡꯉꯥꯏꯔꯣꯏꯗ꯫ ꯃꯌꯥꯝꯒꯤ ꯕꯤꯠꯇ꯫ ꯑꯗꯨꯗꯤ ꯃꯆꯜꯁꯦ ꯂꯣꯏ ꯁꯨꯅ ꯍꯥꯞꯆꯤꯜꯂ ꯏꯜꯂꯒꯦꯁꯦ꯫ ꯅꯨꯡꯉꯥꯏꯇ꯭ꯔꯦ꯫ ꯑꯁꯤ ꯍꯥꯞꯄꯣ꯫ ꯑꯩꯗꯤ ꯑꯁꯤ ꯍꯥꯞꯄꯣ꯫ ꯑꯩꯗꯤ ꯑꯁꯤ ꯍꯥꯞꯄꯣ꯫ ꯏꯆꯦ ꯍꯩꯅꯗ꯭ꯔꯗꯤ ꯆꯥꯔꯨꯔꯅꯨ꯫ ꯑꯣꯛꯁꯥ ꯄꯤꯁ ꯐꯖꯕ ꯑꯃꯒ ꯍꯥꯞꯄꯒꯦ꯫ ꯑꯂꯨ ꯑꯣꯏꯅ ꯍꯥꯞꯂꯁꯦ꯫ ꯑꯂꯨ ꯑꯣꯏꯅ ꯍꯥꯞꯄꯣ꯫ ꯙꯔꯃꯗꯤ꯫ ꯁꯦ ꯃꯌꯥꯝ, ꯑꯗꯨꯗꯤ ꯍꯧꯔꯒꯦꯀꯣ꯫ ꯑꯩꯈꯣꯏ ꯆꯦ ꯉꯁꯤ ꯃꯦꯀꯞꯁꯦ ꯌꯥꯝ ꯐꯖꯩ, ꯀꯅꯥ ꯇꯧꯕꯤꯔꯤꯅꯣ? ꯏꯆꯥ ꯇꯣꯝꯕꯤꯅ꯫ ꯀꯨꯏꯔꯕꯩ ꯇꯨꯡꯗ ꯅꯣꯡ ꯐꯥꯗꯣꯛ ꯌꯥꯎꯊꯣꯛꯄꯁꯤꯗ꯫ ꯃꯦꯀꯞ ꯐꯖꯕ ꯑꯃ ꯇꯧꯕꯤꯔꯦ꯫ ꯑꯍꯜ ꯑꯣꯏꯔꯕꯁꯤꯗ ꯐꯅ ꯀꯦꯔꯁꯨ ꯐꯖꯐꯝ ꯂꯩꯇꯦꯗ꯫ ꯌꯥꯝ ꯄꯛꯆꯩꯌꯦ꯫ ꯆꯨꯝꯅ ꯋꯥꯈꯜꯗ ꯁꯨꯝ ꯅꯨꯡꯉꯥꯏꯖꯊꯣꯛꯄ ꯋꯥꯅꯤ꯫ ꯍꯛꯆꯥꯡꯗꯗꯤ ꯀꯩꯁꯨ ꯅꯍꯥ ꯑꯣꯏꯔꯣꯏꯕ꯫ ꯑꯗꯣ ꯃꯑꯣꯡ ꯇꯥꯏꯌꯦ, ꯀꯥꯏꯗꯩ ꯋꯥꯅꯣ? ꯋꯥꯈꯜ ꯅꯨꯡꯉꯥꯏꯔꯗꯤ ꯑꯗꯨꯝ ꯅꯍꯥ ꯑꯣꯏꯕꯅꯦ꯫ ꯑꯁꯤ ꯀꯥꯞꯄꯤꯜꯂꯒꯦ꯫ ꯀꯩꯒꯤꯅꯣ? ꯀꯩꯒꯤꯅꯣ, ꯏꯆꯦ? ꯀꯩꯅꯣ ꯆꯥꯛ ꯆꯥꯔꯝꯕꯗꯩ ꯀꯞꯅꯤꯡꯉꯦ ꯍꯥꯏꯁꯤꯕꯣ? ꯀꯅꯥ ꯅꯤꯡꯁꯤꯡꯉꯛꯏꯅꯣ ꯅꯪꯗꯨꯕꯣ? ꯊꯥꯏꯅꯒꯤ ꯑꯦꯛꯁꯀ ꯅꯤꯡꯁꯤꯡꯉꯛꯄ ꯃꯥꯜꯂꯤꯀꯣ꯫ ꯅꯨꯡꯁꯤ ꯍꯦꯛꯇ ꯍꯥꯏꯔꯒꯦ ꯀꯥꯏꯅ ꯆꯠꯇꯧ ꯃꯥꯜꯂꯦ ꯅꯪꯒꯤ ꯁꯝꯁꯤꯁꯤꯒ꯫ ꯃꯥꯟꯗ꯭ꯔꯁꯦ? ꯎꯇꯤ ꯍꯥꯎꯋꯦ꯫ ꯎꯇꯤ ꯑꯁꯪꯕ ꯆꯥꯕꯤꯔꯣ, ꯆꯥꯕꯤꯔꯣꯗꯣ ꯑꯩꯈꯣꯏ ꯆꯦ ꯊꯣꯡꯍꯜꯂꯤꯅꯦ꯫ ꯈꯨꯍꯥꯎ ꯑꯃ꯫ ꯆꯦꯡꯒꯨꯝ ꯊꯣꯡꯕꯗꯒꯤ ꯃꯣꯔꯣꯛꯁꯦ꯫ ꯍꯦꯔꯥ, ꯆꯦꯡꯒꯨꯝꯒ ꯆꯥꯔꯣꯏꯗ꯫ ꯀꯩꯅꯣ, ꯑꯣꯛꯁꯥ ꯊꯣꯡꯕꯗꯣ, ꯑꯣꯛꯁꯥ꯫ ꯎꯇꯤ ꯍꯥꯎꯋꯦ꯫ ꯑꯣꯛꯁꯥꯒꯤ ꯃꯃꯥꯡꯗ ꯎꯇꯤꯅ ꯍꯥꯎꯋꯦꯕ꯫ ꯍꯥꯎꯋꯦ꯫ ꯑꯩꯈꯣꯏꯁꯨ ꯑꯣꯛꯁꯥꯅ ꯍꯥꯎꯋꯦ꯫ ꯉꯁꯤ ꯎꯇꯤꯁꯦ ꯌꯥꯝ ꯆꯥꯅꯤꯡꯕ ꯍꯥꯏꯇꯥꯔꯦ꯫ ꯑꯩꯅ ꯁꯥꯎꯗꯅ ꯌꯦꯟ ꯆꯒꯦꯝ ꯄꯣꯝꯕ ꯊꯣꯛꯂꯛꯑꯣ ꯀꯥꯏꯅ ꯁꯨꯛ ꯀꯥꯝꯕ ꯊꯣꯛꯍꯜꯂꯛꯀꯅꯤꯀꯣ, ꯑꯗꯨ ꯉꯝꯕ ꯃꯤꯅꯤ꯫ ꯍꯧꯖꯤꯛꯀꯥꯟꯗꯤ ꯉꯝꯃꯕꯅꯦꯕ꯫ ꯁꯛꯇꯤꯗꯣ꯫ ꯄꯋꯥꯔꯗꯣ꯫ ꯌꯦꯡꯅꯤꯡꯕ꯭ꯔꯣ? ꯆꯥꯡꯌꯦꯡ ꯇꯧꯅꯤꯡꯕ꯭ꯔꯣ? ꯌꯦꯡꯗꯣꯏꯁꯨ꯫ ꯉꯝꯅꯤꯁꯦ꯫ ꯏꯉꯝꯗ ꯉꯝ ꯂꯩꯔ ꯄꯣꯠꯇꯨꯗ ꯌꯦꯡꯉꯨꯕꯒꯤ ꯃꯊꯧ ꯇꯥꯗꯦꯕ꯫ ꯉꯝꯃꯅꯤꯁꯦ ꯈꯪꯉꯦꯕ꯫ ꯑꯩꯈꯣꯏꯁꯨ ꯇꯧꯕ ꯉꯝꯕ ꯃꯤꯅꯦꯕ꯫ ꯅꯪ ꯍꯦꯛꯇ ꯉꯝꯕ ꯅꯠꯇꯦꯕ꯫ ꯀꯩꯅꯣꯒꯤ ꯋꯥꯔꯤꯗꯣ ꯂꯤꯔꯛꯑꯣꯅꯦ꯫ ꯑꯩꯁꯦ ꯑꯔꯥꯏꯕ ꯃꯤ ꯅꯠꯇꯦ꯫ ꯗꯥꯏꯚꯔ ꯅꯨꯄꯤꯅꯤ꯫ ꯑꯔꯥꯏꯕ ꯅꯠꯇꯦꯕ꯫ ꯑꯔꯥꯏꯕ ꯅꯠꯇꯦ꯫ ꯍꯥꯎꯔꯦ, ꯍꯥꯎꯔꯦ꯫ ꯆꯦꯂꯦꯟꯖꯀ ꯇꯧꯊꯣꯛꯄ ꯄꯥꯝꯃꯨꯏꯀꯣ꯫ ꯆꯦꯂꯦꯟꯖ ꯇꯧꯔꯗꯤ ꯃꯍꯥꯎ ꯃꯊꯨꯝ ꯈꯪꯗꯕꯤꯗ ꯑꯗꯨꯝ ꯂꯣꯏꯁꯟꯈ꯭ꯔꯅꯤ꯫ ꯆꯥꯕꯗꯗꯤ ꯑꯉꯥꯡ ꯅꯣꯏꯒꯗꯤ ꯍꯦꯟꯅ ꯃꯥꯟꯕ ꯌꯥꯔꯣꯏ꯫ ꯑꯗꯨꯁꯨ ꯉꯁꯤꯗꯤ ꯅꯪꯅ ꯏꯍꯦꯟ ꯍꯦꯜꯂꯦ ꯐꯖꯕ꯫ ꯚꯤꯗꯤꯑꯣꯗ ꯏꯃꯥꯟꯅꯕꯤ ꯁꯥꯕ ꯋꯥꯅꯦ꯫ ꯅꯣꯏꯁꯦ ꯑꯩꯅ ꯄꯣꯛꯄ ꯌꯥꯔꯤꯕꯅꯦ꯫ ꯚꯤꯗꯤꯑꯣꯗ ꯏꯃꯥꯟꯅꯕꯤ ꯁꯥꯕꯩ ꯋꯥꯅꯦꯕ꯫ ꯆꯥꯕꯗꯨꯁꯨ ꯅꯣꯏꯅ ꯐꯖꯕ ꯑꯃ ꯆꯥꯁꯟꯈ꯭ꯔꯦ꯫ ꯑꯗꯨ ꯆꯥꯕꯗꯨꯁꯨ ꯅꯣꯏꯅ ꯑꯗꯨꯝ ꯍꯦꯜꯂꯗꯧ ꯅꯠꯇ꯭ꯔꯣ? ꯍꯦꯟꯅ ꯆꯥꯁꯤꯔꯣ? ꯅꯁꯥ, ꯅꯣꯏꯗꯤ ꯅꯁꯥ ꯐꯠꯇꯕ ꯌꯥꯗꯦꯕ꯫ ꯆꯠꯇꯕ ꯄꯨꯟꯁꯤ ꯂꯝꯕꯤ ꯁꯥꯡꯉꯤꯗꯅ꯫ ꯆꯠꯇꯕ ꯐꯠꯇꯕ ꯌꯥꯗꯦꯕ꯫ ꯑꯍꯟꯅꯤꯅ ꯗꯥꯏꯂꯣꯛ ꯐꯖ ꯐꯖꯕ ꯊꯥꯗꯔꯛꯏ ꯑꯣꯏꯅ꯫ ꯍꯧꯖꯤꯛ ꯁꯤꯗꯅꯦ ꯑꯍꯟꯒ ꯁꯥꯗꯧ ꯇꯧ ꯍꯥꯏꯁꯦ꯫ ꯁꯥꯁꯤꯗꯣ ꯑꯩꯈꯣꯏꯗꯤ ꯌꯧꯗꯧꯔꯕꯅꯦꯕ꯫ ꯑꯗꯨ ꯌꯧꯗꯤ ꯌꯧꯅꯤꯡꯗ꯭ꯔꯤꯌꯦ꯫ ꯌꯧꯕ ꯌꯥꯈꯤꯔꯣꯏꯗ꯫ ꯌꯥꯝ ꯋꯥꯠꯂꯤꯗ ꯆꯍꯤ ꯃꯇꯥꯡ꯫ ꯂꯣꯏꯁꯟꯁꯦ, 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 ꯆꯥꯁꯤꯜꯂꯣ꯫ ꯆꯦꯡꯒꯨꯝꯁꯦ ꯐꯖꯕ꯭ꯔꯥ ꯌꯦꯡꯉꯨ ꯃꯌꯥꯝ꯫ ꯆꯥꯏꯅꯣ꯫ ꯑꯩ ꯌꯥꯝ ꯄꯥꯝꯃꯦꯕ ꯆꯦꯡꯒꯨꯝ꯫ ꯑꯩꯒꯤ ꯈ꯭ꯋꯥꯏ ꯐꯥꯔꯁꯀꯤ ꯚꯤꯗꯤꯑꯣ꯫ ꯑꯩꯗꯤ ꯆꯔꯨ ꯆꯦꯡꯒꯨꯝꯁꯨ ꯆꯥꯗꯦ ꯑꯩꯗꯤ꯫ ꯃꯥꯗꯤ ꯆꯥꯗꯦ, ꯃꯣꯏꯗ ꯆꯣꯡꯕꯒ ꯑꯩꯉꯣꯟꯗ ꯊꯤꯔꯛ ꯊꯤꯔꯛꯇꯅ ꯑꯩ ꯂꯣꯏ ꯆꯥꯈ꯭ꯔꯦ꯫ ꯅꯪꯒꯤ ꯆꯔꯨ ꯆꯦꯡꯒꯨꯝ ꯑꯗꯨ ꯌꯦꯔꯨꯝ, ꯁꯤꯁꯦ꯫ ꯅꯪ ꯃꯣꯔꯣꯛ ꯁꯥꯗꯕ ꯆꯥꯅꯤꯡꯗꯗꯥꯏꯅꯦ? ꯆꯥꯎꯋꯣ, ꯅꯪ ꯆꯥꯐꯝ ꯊꯣꯛꯄ ꯀꯩꯅꯣ꯫ ꯍꯧꯖꯤꯛꯀꯤ ꯃꯤ ꯏꯁꯩ ꯑꯃ ꯁꯛꯅꯤꯡꯉꯦ꯫ ꯑꯩꯁꯨ ꯉꯥꯡꯒꯦ, ꯉꯥꯡꯒꯦ꯫ ꯑꯗꯣ ꯍꯧꯖꯤꯛꯀꯤ ꯏꯁꯩꯗꯣ, ꯏꯁꯩ ꯑꯃ ꯁꯛꯅꯤꯡꯉꯦ ꯊꯃꯣꯏꯁꯤꯗ꯫ ꯅꯪꯒꯤ ꯃꯤꯠꯆꯤ ꯈꯞꯂꯛꯀꯅꯨ꯫ ꯏꯆꯦꯗꯤ ꯏꯁꯩ ꯍꯩꯌꯦꯕ꯫ ꯍꯩꯕꯅꯦ꯫ ꯆꯥꯛ ꯆꯥ ꯂꯣꯏꯔꯒ ꯈꯞꯊꯍꯜꯂꯒꯦ꯫ ꯂꯣꯟꯅ ꯂꯣꯟꯅ ꯌꯦꯡꯂꯛꯀꯅꯨ꯫ ꯑꯣꯛꯁꯥ ꯄ꯭ꯔꯞ ꯄ꯭ꯔꯞ ꯁꯥꯏꯖꯜꯂꯨꯅꯦ꯫ ꯅꯠꯇ꯭ꯔꯥ? ꯃꯥꯅꯤ꯫ ꯅꯪ ꯊꯤ ꯂꯣꯏꯔꯦ, ꯍꯌꯦꯡ ꯑꯃꯨꯛ ꯀꯃꯦꯟ ꯇꯥꯔꯛꯀꯅꯤ꯫ ꯑꯩ ꯎꯍꯧꯗ꯭ꯔꯦꯅꯦ꯫ ꯁꯣꯔꯤ ꯍꯥꯏꯌꯨ꯫ ꯁꯣꯔꯤ꯫ ꯀꯔꯝ ꯀꯥꯟꯗ ꯅꯥꯟꯊꯈ꯭ꯔꯤꯅꯣ ꯈꯪꯍꯧꯗ꯭ꯔꯦ꯫ ꯁꯣꯔꯤꯁꯦ ꯑꯩꯉꯣꯟꯗ ꯅꯠꯇꯦ, ꯃꯌꯥꯝꯗꯅꯤꯀꯣ꯫ ꯃꯌꯥꯝꯗ꯫ ꯅꯨꯄꯤꯁꯤꯗꯤ ꯑꯗꯨꯛꯀꯤ ꯃꯇꯤꯛ ꯆꯦꯛꯁꯤꯜꯂꯣ ꯍꯥꯏꯗꯨꯅꯤ꯫ ꯅꯨꯄꯥꯗ 100ꯒꯤ ꯃꯄꯨꯅꯦ, ꯅꯨꯄꯤꯗꯤ ꯍꯅꯨꯔꯒ ꯈꯨꯜ ꯈꯨꯗꯛ ꯈꯨꯜ ꯃꯗꯨꯐꯥꯎ ꯃꯄꯥꯝ ꯆꯠꯍꯟꯒꯦꯗꯤ ꯅꯨꯄꯥꯁꯤꯅ ꯉꯝꯃꯤꯅꯦ꯫ ꯅꯨꯄꯥꯒꯤ ꯁꯛꯇꯤꯁꯦ꯫ ꯑꯗ ꯅꯨꯄꯤꯁꯨ ꯃꯥꯒꯤ ꯁꯛꯇꯤ ꯑꯃꯗꯤ ꯂꯩꯔꯤꯕ, ꯅꯠꯇ꯭ꯔꯣ? ꯀꯃꯥꯏꯅ ꯍꯥꯏꯔꯣ? ꯅꯨꯄꯤꯒꯤ ꯁꯛꯇꯤꯁꯤꯔꯣ? ꯑꯁ, ꯅꯨꯄꯥꯒꯤ ꯋꯥꯁꯤꯗꯤ, ꯅꯨꯄꯥꯁꯤꯗꯤ ꯀꯔꯤ ꯍꯥꯏꯇꯥꯔꯦ? ꯅꯨꯄꯤ ꯑꯩꯈꯣꯏꯅ ꯑꯩꯅ ꯀꯔꯤ ꯍꯥꯏꯇꯥꯔꯦ, ꯁꯤꯖꯤꯟꯅꯔꯒꯗꯤꯀꯣ, ꯈꯨꯗꯣꯝꯕꯤ ꯑꯃꯈꯛꯇꯪ ꯎꯪꯕꯗ ꯃꯣꯏꯅ ꯅꯨꯄꯤꯒꯤ ꯊꯃꯣꯏꯗ ꯑꯃꯨꯛ ꯂꯀꯨꯟ ꯊꯕꯤꯅꯤ ꯀꯥꯏ꯫ ꯅꯨꯄꯥ ꯅꯣꯏꯁꯨ ꯉꯝꯃꯦꯕ ꯅꯨꯄꯥꯗꯤ ꯅꯠꯇ꯭ꯔꯥ? ꯃꯤꯅꯤꯠ ꯈꯨꯗꯤꯡꯒꯤ ꯄꯪꯊꯍꯟꯕ ꯌꯥꯏꯕ꯫ ꯁꯦ, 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 ꯑꯗꯨꯗꯤ ꯑꯣꯛꯁꯥ ꯃꯇꯨꯝ ꯐꯖꯕ ꯑꯃ ꯄꯤꯁꯟꯒꯦꯕ꯫ ꯍꯧꯖꯤꯛꯀꯤ ꯗꯥꯏꯂꯣꯛꯁꯦ ꯐꯖꯩ ꯅꯠꯇ꯭ꯔꯥ? ꯅꯨꯄꯤꯁꯦ ꯄꯪꯂꯦ꯫ ꯑꯃꯔꯣꯝꯗ ꯅꯨꯄꯤ ꯂꯩꯇ꯭ꯔꯗꯤ ꯃꯣꯏ ꯍꯤꯡꯕ ꯉꯝꯗꯦꯕ꯫ ꯊꯥꯖꯕ꯭ꯔꯥ ꯁꯦ? ꯑꯗꯨ ꯉꯝꯃꯦ ꯍꯥꯏꯔꯛꯑꯗꯤ ꯏꯆꯦꯅ ꯀꯩ ꯈꯨꯝꯗꯣꯏꯕ? ꯉꯝꯃꯦ ꯍꯥꯏꯁꯤꯔꯣ? ꯅꯨꯄꯤ ꯅꯨꯄꯥ ꯂꯩꯇꯅ, ꯅꯨꯄꯤ ꯌꯥꯎꯗꯅ ꯅꯨꯄꯥꯁꯤ ꯍꯤꯡꯕ ꯉꯝꯗꯦ ꯍꯥꯏꯁꯤꯔꯣ? ꯉꯝꯕ ꯃꯤꯁꯨ ꯌꯥꯎꯋꯦ, ꯌꯥꯎꯕꯗꯤ꯫ ꯑꯗꯨꯅ ꯀꯔꯤ ꯍꯥꯏꯇꯥꯔꯦ? ꯉꯝꯃꯤꯕ ꯃꯤꯗꯨꯅ ꯃꯥꯏ ꯋꯥꯈꯜꯂꯣꯟ ꯑꯃ ꯂꯩꯖꯔꯤ꯫ ꯃꯥꯒꯤ ꯀꯔꯤ ꯍꯥꯏꯇꯥꯔꯦ, ꯃꯥꯏ ꯄꯨꯛꯆꯦꯜ ꯑꯔꯦꯞꯄ ꯑꯃ ꯂꯩꯔꯝꯃꯤꯕ꯫ ꯅꯨꯄꯥꯁꯤꯡ ꯌꯥꯅꯤꯡꯕ ꯌꯥꯅꯤꯡꯗꯕ ꯀꯃꯦꯟꯇ ꯍꯥꯏꯕꯤꯔꯝꯃꯣ, ꯏꯆꯦꯒꯤ ꯋꯥꯐꯝꯁꯤ ꯅꯠꯇ꯭ꯔꯥ? ꯅꯨꯄꯤꯗꯤ, ꯏꯆꯦꯅ ꯍꯥꯏꯕꯗꯨ, ꯅꯨꯄꯥꯗꯤ ꯅꯨꯄꯤ ꯌꯥꯎꯗ꯭ꯔꯗꯤ ꯍꯤꯡꯕ ꯉꯝꯗꯦ ꯍꯥꯏꯕꯅꯦꯕ, ꯅꯠꯇ꯭ꯔꯥ? ꯑꯗꯣ ꯑꯩ ꯆꯨꯝꯃꯦꯅ ꯈꯜꯂꯦ꯫ ꯍꯥꯏꯗꯤ ꯅꯨꯄꯤ ꯊꯤꯔꯕ ꯅꯨꯄꯥꯁꯦ, ꯃꯥꯏ ꯅꯨꯄꯤꯁꯦ ꯑꯦꯛꯁꯤꯗꯦꯟꯅꯤ ꯈꯪꯗꯦ, ꯀꯩꯅꯤ ꯈꯪꯗꯦ, ꯅꯥꯕꯅꯤ ꯈꯪꯗꯦ, ꯂꯩꯈꯤꯗ꯭ꯔꯦ ꯈꯜꯂꯣꯕ꯫ ꯑꯧ꯫ ꯐꯤꯔꯣꯏ ꯌꯧꯗꯅ ꯊꯤꯕꯅ ꯅꯝꯃꯦꯕ꯫ ꯅꯝꯗ꯭ꯔꯥ? ꯑꯁ, ꯑꯗꯨꯗꯤ ꯌꯥꯝ ꯊꯤꯅ ꯀꯩꯅꯣ ꯇꯧꯔꯦꯗ ꯑꯗꯨꯗꯤ꯫ ꯅꯨꯄꯤꯁꯤꯅ ꯂꯥꯏꯕꯛ ꯊꯤꯗ ꯅꯨꯄꯥꯁꯤ ꯂꯩꯇ꯭ꯔꯦ ꯈꯜꯂꯁꯦꯕ꯫ ꯃꯥꯁꯤ ꯅꯥꯝꯃ ꯍꯥꯡꯉꯕꯅꯦꯕ꯫ ꯅꯥꯝꯃ ꯍꯥꯡꯕ ꯃꯇꯝꯁꯤꯗ, ꯑꯁ, ꯃꯥꯁꯤ, ꯃꯥꯏ ꯅꯨꯄꯥꯁꯤ ꯂꯩꯈꯤꯗ꯭ꯔꯦ꯫ ꯃꯥꯒꯤ ꯑꯍꯥꯡꯕꯁꯤ ꯀꯔꯝ ꯍꯥꯏꯅ ꯃꯦꯟꯁꯤꯟꯕꯤꯒꯗꯒꯦ? ꯃꯌꯥꯝꯁꯤꯅ ꯀꯃꯥꯏꯅ ꯇꯧꯔꯒ ꯃꯥꯒꯤ ꯑꯋꯥꯕꯁꯤ ꯀꯣꯛꯍꯟꯒꯗꯒꯦ ꯍꯥꯏꯕꯒꯤ ꯋꯥꯈꯜ ꯂꯩꯇꯦꯕ꯫ ꯅꯨꯄꯥꯒꯤꯗꯤ ꯉꯁꯤꯒꯨꯝꯕ ꯅꯨꯄꯤꯁꯤ ꯃꯪ ꯀꯥꯔꯛꯄꯗ ꯀꯗꯥꯏꯗ ꯑꯍꯥꯡꯕ ꯂꯩꯕꯅꯣ ꯌꯦꯡꯅꯤꯡꯉꯤꯅꯣ? ꯑꯗꯨꯗꯤ ꯅꯨꯄꯤꯒ ꯅꯨꯄꯥꯒ ꯈꯦꯠꯅꯕꯅꯤꯁꯦ꯫ ꯑꯗ ꯅꯨꯄꯥꯁꯨ ꯏꯆꯥ ꯅꯨꯄꯤ ꯀꯞꯁꯜꯂꯛꯑꯦꯕ꯫ ꯋꯥꯔꯤ ꯀꯥꯎꯊꯣꯛꯈ꯭ꯔꯦ ꯑꯉꯥꯡ ꯀꯞꯄꯗ꯫ ꯐꯖꯅ ꯌꯣꯛꯑꯦ꯫ ꯂꯣꯏꯔꯝꯗꯥꯏꯒꯤ ꯏꯅꯩꯗꯣ ꯇꯧꯅꯔꯣꯏꯁꯤꯀꯣ꯫ ꯆꯥꯎ, ꯆꯥꯎ꯫ ꯍꯦꯟꯅ ꯆꯥꯎ꯫ ꯃꯧꯅꯕ ꯃꯧꯅꯗꯕꯩꯗꯤ ꯈꯪꯗꯦ꯫ ꯆꯥꯗꯤ ꯆꯥꯁꯜꯂꯦ꯫ ꯃꯧꯅꯔꯣꯏꯗ꯭ꯔꯣ ꯏꯆꯦ? ꯆꯦꯡꯒꯨꯝꯒ ꯀꯩꯅꯣ ꯆꯥꯕꯩꯔꯣ, ꯑꯣꯛꯁꯥ ꯆꯥꯕꯩꯔꯣ? ꯀꯅꯥ ꯃꯧꯗꯧꯅꯣ? ꯃꯧꯅꯔꯣꯏꯅꯦ꯫ ꯄꯨꯂꯞ ꯊꯣꯡ ꯍꯥꯎꯋꯦꯅꯦ꯫ ꯄꯨꯂꯞ ꯊꯣꯡꯅꯔꯤꯅꯦ꯫ ꯑꯗꯨ ꯉꯥꯒ ꯊꯣꯡꯉꯗꯤ ꯍꯥꯎꯋꯦ꯫ ꯑꯩꯒꯤ ꯆꯥꯛꯇꯤ ꯍꯥꯎꯋꯦ ꯑꯩꯗꯤ꯫ ꯃꯤꯅ ꯍꯥꯏꯅꯕꯅꯦꯕ꯫ ꯃꯤꯅꯗꯤ ꯍꯥꯎꯋꯦ ꯍꯥꯏꯕ, ꯑꯩꯗꯤ ꯄꯥꯝꯖꯕ ꯅꯠꯇꯕꯅꯤꯅ ꯑꯩꯅ ꯆꯥꯗꯕꯅꯤꯅ ꯈꯪꯗꯦꯕ꯫ ꯃꯤꯅꯗꯤ ꯍꯥꯎꯋꯦ ꯍꯥꯏꯕ꯫ ꯉꯥ ꯊꯣꯡꯕꯒ ꯑꯩꯗꯤ ꯆꯥꯗ꯭ꯔꯤꯕ ꯆꯥ꯫ ꯆꯦꯡꯒꯨꯝ ꯊꯣꯡꯕꯒ ꯑꯅꯤꯁꯦ ꯇꯦꯡꯀꯣꯠ ꯑꯃ ꯊꯝꯃꯦ ꯂꯧꯔꯣꯕ꯫ ꯑꯩ ꯉꯥ ꯊꯣꯡꯕ ꯆꯥꯔꯣꯏ꯫ ꯆꯦꯡꯒꯨꯝ ꯆꯥꯅꯤ꯫ ꯑꯩꯗꯤ ꯉꯥ ꯆꯥꯅꯤ꯫ ꯑꯩ ꯆꯦꯡꯒꯨꯝ ꯆꯥꯅꯤ꯫ ꯑꯣꯛꯁꯥꯒ ꯆꯦꯡꯒꯨꯝꯒ ꯊꯣꯡꯕꯗꯣ ꯑꯗꯨ ꯆꯥꯅꯤ꯫ ꯑꯣꯛꯁꯥ ꯆꯥꯔꯣꯏ꯫ ꯑꯩꯗꯤ ꯑꯅꯤꯃꯛ ꯆꯥꯅꯤ꯫ ꯑꯅꯤꯃꯛ ꯆꯥꯅꯤ꯫ ꯑꯃꯈꯛ ꯆꯥꯔꯣꯏ꯫ ꯑꯃꯇꯪ ꯈꯜꯂꯣ ꯍꯥꯏꯔꯛꯑꯗꯤ꯫ ꯑꯩꯗꯤ ꯑꯣꯛꯁꯥ ꯈꯛꯇ ꯆꯥꯅꯤ꯫ ꯑꯃꯇꯪ ꯈꯟꯗꯕ ꯌꯥꯔꯣꯏ ꯍꯥꯏꯔꯛꯑꯗꯤ꯫ ꯑꯃꯈꯛ ꯈꯜꯂꯣ ꯍꯥꯏꯔꯗꯤ ꯀꯩ ꯈꯟꯅꯤ? ꯈ꯭ꯔꯤꯁꯃꯥꯁꯁꯤꯁꯨ ꯌꯧꯔꯛꯇꯣꯔꯦ꯫ ꯉꯥ ꯆꯥ ꯇꯥꯔꯦ꯫ ꯁꯦ, ꯂꯣꯏꯁꯤꯜꯂꯁꯦ꯫ ꯅꯣꯏꯔꯛꯄꯗ ꯍꯛꯆꯥꯡꯁꯦ ꯑꯗꯨꯅꯤꯅꯦ꯫ ꯆꯥꯁꯜꯂꯣ, ꯁꯦ, ꯆꯥꯁꯜꯂꯣ꯫ ꯐꯤꯁꯤꯅꯅꯦ, ꯅꯥꯟꯊꯕꯁꯤꯅ꯫ ꯅꯪ ꯌꯥꯗ꯫ ꯆꯦꯡꯒꯨꯝꯒꯤ ꯌꯥꯝ ꯍꯥꯎꯕ ꯑꯃ꯫ ꯀꯨꯗ꯭ꯔꯨꯝ ꯀꯨꯗ꯭ꯔꯨꯝ ꯃꯥꯒꯤ ꯌꯥꯗ ꯀꯣꯏꯆꯦꯟ ꯆꯦꯟꯕꯁꯦ꯫ ꯃꯈꯣꯟ ꯁꯥꯏ꯫ ꯀꯨꯠ ꯀꯨꯠ ꯍꯥꯏꯅ꯫ ꯃꯃꯥꯏ ꯃꯅꯥꯛꯇꯅꯦ ꯑꯗꯨꯝ ꯂꯩꯔꯤꯁꯦ꯫ ꯍꯥꯎꯔꯦ, ꯍꯥꯎꯔꯦ, ꯍꯥꯎꯔꯦ꯫ ꯑꯩ ꯊꯣꯡꯕ ꯍꯩꯔꯝꯃꯗ꯭ꯔꯥ? ꯉꯁꯤꯒꯤ ꯃꯊꯦꯜꯁꯤꯗꯤ ꯃꯩ ꯆꯠꯂꯦ꯫ ꯃꯤꯈꯨꯕꯒꯤ ꯗꯥꯏꯂꯣꯛꯀ ꯍꯥꯞꯆꯜꯂꯦꯀꯣ ꯉꯁꯤꯗꯤ꯫ ꯑꯩꯈꯣꯏꯁꯦ ꯅꯩꯁꯟꯗ꯭ꯔꯣ? ꯏꯅꯥꯎꯄꯤꯒꯤ ꯀꯔꯤ ꯍꯥꯏꯔꯣ? ꯃꯩ ꯆꯠꯂꯦ꯫ ꯃꯊꯦꯜꯁꯦ꯫ ꯁꯤ ꯃꯩ ꯆꯠꯂꯦ꯫ Thank you. ꯏꯆꯟꯒꯤ ꯉꯁꯤ ꯑꯣꯛꯁꯥ ꯊꯣꯡꯕꯁꯦ꯫ ꯉꯍꯥꯟꯈꯩ ꯆꯥꯕꯗꯤ ꯃꯣꯔꯣꯛꯀꯁꯨ ꯀꯌꯥ ꯌꯥꯎꯗꯦ, ꯏꯆꯝ ꯆꯝꯃꯒ꯫ ꯉꯁꯤꯗꯤ ꯍꯥꯎꯋꯦ꯫ ꯉꯁꯤꯗꯤ ꯆꯞ ꯆꯥꯏꯌꯦꯕ, ꯊꯨꯝ ꯃꯣꯔꯣꯛ ꯄꯥꯝꯖꯕꯗꯣ ꯊꯣꯛꯑꯦꯕ꯫ ꯊꯃꯣꯏ ꯁꯣꯛꯅ ꯋꯥꯍꯜꯂꯅꯤ꯫ ꯆꯥꯛ ꯇꯣꯛ ꯂꯣꯏꯔ ꯁꯥꯎ꯫ ꯐꯠꯇꯦ ꯍꯥꯏꯔꯛꯀꯅꯤ ꯃꯌꯥꯝꯅ ꯀꯃꯦꯟꯗ꯫ ꯂꯣꯏꯔꯦ꯫ ꯆꯠꯂꯣꯗ, ꯌꯥꯎꯔꯤꯕ ꯍꯥꯏꯁꯦ꯫ ꯅꯪꯒꯤ ꯆꯥꯔꯝꯗꯥꯏ ꯂꯣꯏꯔꯝꯗꯥꯏꯒꯤ ꯑꯗꯨꯒꯤ ꯋꯥꯐꯝꯗꯣ ꯂꯧꯁꯤꯜꯂꯒ꯫ ꯅꯪ ꯆꯥꯐꯝ ꯊꯣꯛꯄꯗꯣ ꯆꯥꯎ, ꯀꯩꯗꯧꯔꯕ? ꯑꯁꯤ ꯉꯥꯡꯕꯁꯤ ꯀꯌꯥꯝ ꯀꯥꯏꯔꯒꯦ? ꯌꯥꯝ ꯉꯥꯡꯗꯧꯔꯤꯁꯨ ꯃꯇꯥꯏꯗꯩꯁꯦ ꯕꯦꯔꯥ ꯇꯥꯔꯦ꯫ ꯍꯣꯔꯦꯟ ꯏꯁꯩ ꯐꯖ ꯊꯛꯊꯔꯛꯀꯦ ꯑꯃꯨꯛ ꯃꯥ ꯉꯥꯡꯅꯤꯡꯉꯗꯤ꯫ ꯑꯗꯣ ꯃꯥꯅꯕꯨ ꯉꯝꯃꯤꯅꯦ꯫ ꯀꯥꯔꯟꯁꯦ꯫ ꯍꯥ? ꯊꯨꯝꯁꯨ ꯈꯔ ꯀꯟꯕꯩꯁꯦ ꯄꯥꯝꯖꯕ ꯊꯣꯛꯑꯕ ꯅꯠꯇ꯭ꯔꯥ? ꯑꯩꯈꯣꯏ ꯏꯃꯨꯡꯁꯦ ꯊꯨꯝ ꯃꯣꯔꯣꯛ ꯈꯤꯇꯪ ꯆꯝꯃꯦꯕ꯫ ꯑꯗꯨꯅ ꯃꯣꯏꯅ ꯍꯥꯎꯇꯦ, ꯍꯥꯎꯇꯦ ꯍꯥꯏꯕꯅꯦ ꯉꯁꯤꯗꯤ ꯑꯩꯁꯦ ꯑꯔꯩꯈꯩ ꯊꯥꯛꯆꯟꯕꯅꯦ꯫ ꯊꯨꯝꯗꯨꯁꯨ ꯑꯂꯣꯏꯕ ꯑꯣꯏꯔꯝꯗꯅ ꯂꯣꯏꯁꯤꯟꯕ꯫ ꯑꯩ ꯚꯤꯗꯤꯑꯣꯁꯦ ꯑꯅꯝꯕꯅ ꯂꯥꯡꯉꯦ, ꯀꯩꯒꯤꯅꯣ ꯍꯥꯏꯕꯗ ꯏꯆꯥ ꯁꯦꯝꯕꯅꯤ ꯌꯥꯗꯦ꯫ ꯅꯪ ꯍꯧꯖꯤꯛ ꯃꯤꯠꯌꯦꯡꯗꯨꯗꯤ ꯎꯍꯧꯗꯕꯣꯏ ꯅꯤꯡꯕ꯭ꯔꯥ? ꯃꯤꯠꯌꯦꯡꯗꯣ ꯃꯆꯤꯟ ꯇꯨꯝꯍꯜꯂꯤ꯫ ꯃꯈꯥ ꯇꯧꯔꯛꯑꯣ꯫ ꯅꯨꯡꯁꯤꯅ ꯌꯦꯡꯉꯦ, ꯅꯨꯡꯁꯤꯗꯅ ꯌꯦꯡꯉꯦ, ꯑꯗꯨ ꯅꯆꯥ ꯉꯥꯛꯇ ꯉꯥꯏꯔꯦ꯫ ꯑꯗꯨꯅꯕꯨ ꯏꯆꯦꯁꯤ ꯁꯥꯎꯔꯦ, ꯏꯆꯦꯁꯤ ꯁꯥꯎꯗꯦ, ꯑꯗꯨꯗꯤ ꯃꯤ ꯃꯤꯠꯌꯦꯡꯗ ꯈꯪꯗꯣꯏꯅꯦ꯫ ꯑꯗꯨꯅꯕꯨ ꯃꯤꯠꯌꯦꯡꯗꯣ ꯃꯔꯧ ꯂꯩꯃꯜꯂꯤ, ꯃꯤꯅꯣꯛꯇꯣ ꯃꯔꯧ ꯂꯩꯃꯜꯂꯤ꯫ ꯀꯥꯞꯈ꯭ꯔꯕꯁꯨ ꯅꯨꯡꯁꯤꯒꯤ ꯇꯦꯟꯖꯩꯅ ꯄꯥꯜꯂꯔꯦ ꯄꯥꯉꯣꯟ ꯊꯃꯣꯏꯗ ꯍꯥꯏꯗꯣ꯫ ꯃꯥ ꯁꯧꯋꯩꯗꯣ ꯉꯝꯕ꯭ꯔꯦꯕ꯫ ꯃꯌꯥꯝ ꯑꯩꯅ ꯅꯣꯛꯄꯒꯤ ꯔꯣꯝꯗ ꯂꯩꯖꯔꯒꯦ꯫ ꯌꯥꯔꯅꯤꯍꯦ꯫ ꯏꯆꯦꯒꯤꯁꯦ, ꯏꯆꯦꯗ꯫ ꯁꯛꯊꯤꯕꯤ ꯇꯝꯐꯥ! ꯅꯁꯝꯗꯨꯃꯛꯅꯦ꯫ ꯊꯃꯣꯏ ꯑꯩꯒꯤ ꯁꯣꯝꯗ ꯀꯥꯆꯤꯟ ꯆꯠꯂꯣ, ꯃꯤꯅ ꯎꯔꯣꯏꯕ꯫ ꯂꯣꯏꯈ꯭ꯔꯦ ꯏꯁꯩꯁꯦ꯫ ꯑꯩ ꯏꯆꯥꯅꯨꯄꯤꯅ ꯃꯃꯥ ꯆꯧꯕꯤꯁꯦ ꯉꯁꯤꯗꯤ ꯁꯦꯝꯗꯣꯛꯄꯤꯈ꯭ꯔꯦ꯫ ꯁꯝꯒꯁꯦ ꯑꯃꯨꯛꯇ ꯒꯝꯂꯥ ꯁꯥꯔꯦ, ꯒꯝꯂꯥ꯫ ꯁꯛꯊꯤꯕꯤ, ꯁꯛꯊꯤꯕꯤ ꯇꯝꯐꯥ ꯍꯥꯏꯗꯨ꯫ ꯁꯛꯊꯤꯕꯤ ꯇꯝꯐꯥ ꯍꯥꯏꯕ ꯅꯠꯇ꯭ꯔꯣ? ꯐꯤꯂꯝ ꯃꯃꯤꯡꯗꯣ꯫ ꯀꯃꯂꯥꯗꯨ꯫ ꯁꯗꯥꯅꯟꯗꯒ ꯇꯧꯕꯗꯣ꯫ ꯑꯗꯣ ꯏꯆꯦ꯫ ꯇꯨꯝꯕ ꯆꯥꯕ ꯈꯪꯗꯅ ꯎꯗꯨꯅꯇ ꯂꯩꯔꯦ꯫ ꯅꯨꯡꯁꯤꯒꯤ ꯅꯪꯒꯤ ꯁꯛꯇꯝꯗꯣ꯫ ꯂꯣꯏꯔꯦ, ꯑꯗꯨ ꯃꯇꯥꯡꯗ ꯂꯣꯏꯔꯁꯤ꯫ ꯐꯨꯜꯗ ꯁꯛꯄ ꯌꯥꯗꯦꯕ꯫ ꯌꯥꯗꯦꯕ, ꯍꯥꯞ ꯍꯥꯞ ꯁꯛꯑꯣꯕ꯫ ꯃꯇꯦꯛ ꯃꯇꯦꯛꯅꯦꯕ꯫ ꯃꯇꯦꯛ ꯃꯇꯦꯛ ꯁꯛꯇ꯭ꯔꯗꯤ, ꯐꯨꯜꯗ ꯁꯛꯇꯧ ꯑꯣꯏꯔꯗꯤ ꯃꯤ ꯁꯤꯡꯒꯔꯗꯨ ꯁꯥꯎꯔꯛꯇꯧꯔꯤꯅꯦ꯫ ꯁꯥꯎꯔꯛꯇꯧꯔꯤꯅꯦ꯫ ꯑꯗꯨꯅꯤ꯫ ꯃꯥꯃ ꯃꯥꯟꯗꯕ ꯃꯥꯒꯤ ꯃꯉꯣꯟꯗꯒꯤ ꯑꯌꯥꯕ ꯂꯧꯗꯅ ꯃꯤ ꯏꯁꯩ ꯄꯪꯁꯛ ꯁꯛ ꯌꯥꯗꯦꯕ꯫ ꯌꯥꯗꯦꯕ, ꯆꯨꯝꯃꯦꯕ꯫ ꯌꯥꯝ ꯆꯨꯝꯗ꯭ꯔꯥ? ꯌꯥꯝ ꯈꯪꯕꯅꯦ, ꯌꯥꯝ ꯍꯩꯕꯅꯦ, ꯄꯪꯇꯧ ꯇꯧꯕ ꯌꯥꯕ ꯅꯨꯄꯤ ꯅꯠꯇꯦ ꯍꯥꯏꯕꯗꯨ ꯉꯁꯥꯏ꯫ ꯇꯧꯕ ꯉꯝꯕ ꯃꯤꯅꯦ, ꯑꯗꯨ ꯄꯪꯇꯧ ꯇꯧꯕꯗꯤ ꯌꯥꯗꯦ꯫ ꯑꯗꯨꯃꯥꯏꯅ ꯇꯧꯗꯅ ꯏꯟꯊꯣꯛꯄꯅꯤꯗꯀꯣ, ꯆꯥꯕꯁꯤ ꯁ꯭ꯋꯥꯏ ꯍꯦꯛ ꯌꯧꯕꯩ ꯆꯥꯔꯦꯗꯀꯣ ꯑꯩꯁꯤꯁꯨ꯫ ꯁꯨꯃꯥꯏꯅ ꯁꯨꯝ ꯅꯣꯟꯗ ꯌꯧ ꯂꯩꯔꯝꯃꯦ ꯑꯗꯣ꯫ ꯁꯨꯃꯥꯏꯅ ꯅꯣꯟꯊꯣꯛꯄꯁꯤꯗ꯫ ꯍꯥꯏꯗꯤ, ꯆꯥꯐꯝꯁꯤꯁꯨꯀꯣ, ꯑꯍꯨꯝꯒ ꯐꯝꯃꯦ꯫ ꯆꯥꯁꯤꯜꯂꯃꯤꯅ ꯆꯤꯜꯂꯦꯕ꯫ ꯈꯔ ꯆꯤꯜꯂꯦ꯫ ꯑꯩ ꯏꯊꯟꯗ ꯐꯝꯕꯗ ꯆꯟꯈ꯭ꯔꯕ, ꯐꯝꯕ ꯌꯥꯔꯕꯁꯤꯗ ꯑꯍꯨꯝ ꯑꯃꯨꯛ ꯐꯝꯁꯤꯜꯂꯦ꯫ ꯑꯗꯨꯗꯤ ꯀꯥꯏꯗ ꯌꯥꯗꯣꯔꯤꯕ? ꯆꯥꯛꯈꯥꯏꯅꯔ ꯆꯥꯔꯦꯕ꯫ ꯑꯗꯨꯅ ꯍꯌꯦꯡ ꯑꯩ ꯂꯥꯛꯀꯅꯤ ꯍꯥꯏꯔꯗꯤ ꯇꯦꯕꯜꯗꯨ ꯈꯤꯇꯪ ꯆꯥꯎꯔꯦ꯫ ꯄꯥꯛꯅ ꯇꯧꯕ꯫ ꯃꯊꯪꯗꯗꯤ ꯅꯅꯥꯎꯁꯦ ꯈꯔ, ꯀꯩ ꯍꯥꯏꯇꯥꯔꯦ, ꯀꯩꯅꯣꯗꯣ ꯈꯔ ꯃꯔꯥꯡ ꯀꯥꯏꯗꯕ꯫ ꯑꯗꯨ ꯌꯨꯝꯐꯥꯎꯗ ꯁꯥ ꯉꯝꯗꯗꯅ ꯇꯧꯔꯤꯁꯤꯗꯤ, ꯐꯖꯗ꯭ꯔꯤꯁꯤꯗꯤ꯫ ꯇꯤꯟꯅꯒ ꯈꯥꯔꯒ ꯂꯩꯔꯤꯕꯅꯦꯕ꯫ ꯏꯅꯥꯎꯁꯤꯕꯨ ꯌꯨꯝ ꯐꯖꯕ ꯐꯖꯗꯕꯗ ꯇꯣꯡꯉꯥꯅꯤꯗ, ꯊꯃꯣꯏ ꯁꯦꯡꯉ ꯂꯣꯏꯔꯦ꯫ ꯊꯃꯣꯏꯗꯤ ꯑꯩ ꯑꯃꯨꯛ ꯁꯦꯡꯕ ꯂꯩꯔꯝꯃꯔꯣꯏꯗ꯫ ꯑꯗꯨꯅꯤ꯫ ꯑꯗꯨꯅꯕꯨ ꯃꯤ ꯃꯌꯥꯝ ꯃꯃꯥꯡꯗ ꯁꯨꯝ ꯇꯧꯅꯤꯡꯕꯒꯤ ꯊꯣꯛꯄꯩ ꯋꯥꯅꯦ꯫ ꯑꯗꯨꯅꯕꯨ ꯑꯩꯈꯣꯏ ꯀꯩ ꯍꯥꯏꯇꯥꯔꯦ, ꯑꯗꯨꯅꯕꯨ ꯍꯥꯏꯁꯤꯗ ꯂꯥꯟꯅ ꯑꯃꯨꯛ ꯈꯟꯅꯔꯛꯑꯅꯤ꯫ ꯏꯆꯝ ꯆꯝꯅ ꯃꯌꯥꯝ ꯃꯃꯥꯡꯗ ꯊꯣꯛꯆꯔꯤꯁꯤꯅꯤ꯫ ꯏꯆꯤꯟ ꯏꯅꯥꯎ ꯑꯩꯈꯣꯏ ꯃꯌꯥꯝ ꯑꯗꯨꯝ ꯅꯨꯡꯉꯥꯏꯖꯕ ꯐꯣꯡꯗꯣꯛꯆꯕ ꯑꯣꯏꯅ ꯆꯍꯤ ꯂꯣꯏꯔꯛꯇꯧꯔꯦ꯫ ꯑꯃꯨꯛ ꯆꯍꯤ ꯑꯃꯃꯨꯛ ꯍꯥꯞꯆꯤꯟꯕꯤꯔꯅꯤ ꯍꯧꯖꯤꯛ, ꯅꯠꯇ꯭ꯔꯥ? ꯕꯥꯏ ꯕꯥꯏ, ꯕꯥꯏ ꯕꯥꯏ, ꯕꯥꯏ ꯕꯥꯏ ꯌꯧꯔꯛꯇꯧꯔꯦ ꯈꯟꯕꯗ ꯑꯩ ꯉꯁꯥꯏ ꯆꯥꯛ ꯆꯥꯗ ꯑꯩ ꯄꯨꯛꯅꯤꯡ ꯆꯤꯛꯄꯟ ꯅꯨꯡꯁꯤꯔꯨꯔꯦ꯫ ꯀꯔꯤꯒꯤ? ꯄꯤ ꯃꯇꯦꯛ ꯑꯃ ꯇꯥꯔꯦ꯫ ꯇꯥꯔꯛꯏꯗꯣ ꯕꯥꯏ ꯕꯥꯏ ꯅ꯭ꯌꯨ ꯌꯔꯒꯤ ꯋꯥꯈꯜ ꯈꯜꯂꯛꯄꯗ꯭ꯔꯣ? ꯀꯨꯝꯁꯤ ꯆꯍꯤꯁꯦ ꯑꯃꯨꯛ ꯍꯜꯂꯔꯣꯏꯗꯧꯅꯦ, ꯀꯩꯅꯣ ꯆꯠꯈ꯭ꯔꯗꯧꯅꯦ꯫ ꯆꯠꯈ꯭ꯔꯅꯤ꯫ ꯑꯗꯣ ꯑꯩ ꯏꯁꯥꯒꯤ ꯆꯍꯤꯁꯦ ꯑꯃꯨꯛ ꯍꯥꯞꯀꯠꯂꯗꯧ ꯅꯠꯇ꯭ꯔꯣ? ꯑꯗꯣ ꯍꯧꯖꯤꯛꯇꯤ ꯑꯩ ꯏꯁꯥ ꯋꯥꯈꯜꯗ ꯌꯥꯝ ꯅꯥꯔꯦꯒ ꯈꯟꯖꯔꯤꯕꯅꯦꯕ꯫ ꯉꯁꯥꯏ ꯅꯍꯥꯒꯤ ꯋꯥꯔꯤ ꯁꯥꯟꯅꯔꯝꯕꯗꯣ꯫ ꯆꯍꯤꯗꯤ ꯂꯣꯏꯊꯣꯛꯈ꯭ꯔꯅꯤ꯫ ꯆꯍꯤꯁꯤ ꯂꯣꯏꯊꯣꯛꯈ꯭ꯔꯀꯥꯟꯗ ꯆꯍꯤꯗꯣ ꯑꯃꯨꯛ ꯍꯥꯞꯀꯠꯂꯧꯗꯅ ꯏꯁꯥꯁꯦ ꯑꯃꯨꯛ ꯆꯍꯤ ꯑꯃꯨꯛ ꯍꯦꯟꯒꯠꯂꯛꯇꯧꯅꯦ꯫ ꯑꯗꯨꯅ ꯑꯍꯟ ꯑꯣꯏꯁꯤꯜꯂꯛꯇꯧ ꯅꯠꯇ꯭ꯔꯣ? ꯑꯗꯨ ꯈꯜꯂꯨꯕꯗ ꯊꯃꯣꯏꯁꯦ ꯌꯥꯝ ꯃꯥꯅ ꯑꯩ ꯉꯁꯥꯏ ꯌꯥꯝ ꯐꯖꯩꯅ ꯈꯨꯀꯦꯁꯤꯒ ꯍꯥꯞꯄꯜꯂꯨꯕꯗꯨꯗꯅꯦꯕ ꯃꯥ ꯉꯁꯥꯏ ꯀꯞꯈꯤꯕꯗꯣ꯫ ꯏꯃꯥ꯫ ꯋꯥꯈꯜꯗꯣ ꯑꯗꯨ ꯈꯟꯖꯤꯜꯂꯨꯔꯤꯕ ꯑꯩꯗꯤ꯫ ꯌꯥꯔꯣꯏ꯫ ꯃꯥꯏ ꯆꯍꯤꯁꯦ ꯍꯟꯗꯛ ꯆꯍꯤꯒꯤꯁꯦ ꯑꯃꯨꯛ ꯊꯥꯗꯕꯁꯦ, ꯃꯊꯪ ꯆꯍꯤꯒꯤꯁꯦ ꯆꯍꯤ ꯍꯥꯞꯄꯤꯔꯔꯣꯏꯁꯦ ꯃꯌꯥꯝ꯫ ꯏꯆꯦꯒꯤ ꯈꯜꯂ 2005ꯇ ꯑꯃꯨꯛ ꯍꯟꯖꯤꯜꯂꯛꯄ ꯑꯣꯏꯁꯤꯔꯣꯏꯗꯣ꯫ ꯑꯗꯨ ꯍꯟꯖꯤꯜꯂꯛꯄ ꯌꯥꯕ ꯑꯣꯏꯔꯗꯤ ꯑꯩꯁꯤꯕꯣ, ꯏꯁꯥꯁꯤꯕꯣ ꯍꯅꯨꯕꯁꯤꯕꯨ ꯍꯅꯨꯈꯤꯗ꯭ꯔꯣ? ꯍꯣꯏꯅꯦ꯫ ꯑꯗꯨꯅꯦ, ꯍꯟꯖꯤꯜꯂꯛꯑꯔꯣꯏꯗꯧꯅꯦꯕ꯫ ꯑꯗꯨꯝ ꯆꯠꯈ꯭ꯔꯗꯧꯕ ꯄꯣꯠꯅꯦꯕ꯫ ꯑꯗꯨ ꯈꯜꯂꯨꯕꯗ ꯑꯗꯨꯝ ꯄꯨꯛꯅꯤꯡꯁꯤ ꯅꯨꯡꯁꯤꯕ ꯍꯥꯏꯇꯥꯔꯦ꯫ ꯏꯆꯥ ꯏꯅꯥꯎꯁꯤꯡꯁꯤꯅ ꯑꯗꯨꯝ ꯂꯣꯏꯅꯔꯤꯁꯦ ꯑꯩꯗꯤ꯫ ꯈꯤꯇꯪ ꯅꯍꯥ ꯑꯣꯏꯊꯣꯛꯀꯦꯅ꯫ ꯋꯥꯈꯜꯁꯦ ꯅꯨꯡꯉꯥꯏꯖꯔꯤꯕꯅꯦꯕ꯫ ꯏꯄꯣꯝꯒꯤ ꯀꯔꯤ ꯒꯨꯂꯤ ꯆꯥꯔꯒ ꯑꯉꯥꯡ ꯅꯍꯥ, ꯈꯔ ꯅꯍꯥ ꯑꯣꯏꯅ ꯑꯉꯥꯡ ꯆꯥꯕꯗꯤ ꯂꯦꯡꯉꯣ꯫ ꯇꯥꯆꯧꯅ ꯅꯪꯒꯤ ꯑꯃꯨꯛ ꯄꯣꯔꯛꯄ ꯃꯥꯕꯨ꯫ ꯇꯥꯆꯧꯅ ꯑꯩꯕꯨ ꯄꯣꯕꯗꯤ ꯑꯣꯏꯔꯣꯏ꯫ ꯅꯠꯇꯦ, ꯅꯪ ꯒꯨꯂꯤꯗꯣ ꯆꯥꯕꯗꯤ ꯑꯉꯥꯡ ꯑꯣꯟꯊꯣꯛꯈꯤꯕꯗꯩ ꯇꯥꯆꯧꯅ ꯄꯣꯔꯒ ꯏꯆꯟꯅ ꯑꯝꯇ ꯈꯔ ꯂꯧꯔꯝꯃꯣ ꯀꯥꯏ ꯍꯥꯏꯔꯝꯃꯣꯅꯦ꯫ ꯑꯗꯨꯗꯤ ꯏꯄꯣꯝꯒꯤ ꯋꯥꯅꯤꯗ, ꯑꯗꯨ ꯑꯩꯈꯣꯏ ꯊꯤꯔ ꯊꯤꯔꯁꯨ ꯐꯪꯉꯔꯣꯏꯗꯕ ꯄꯣꯠꯅꯦꯕ꯫ ꯑꯗꯨꯕꯣꯕ, ꯄꯨꯝꯅꯃꯛꯇꯕꯣꯕ꯫ ꯀꯔꯤꯒꯨꯝꯕ ꯐꯪꯕ ꯑꯣꯏꯔꯝꯃꯗꯤ ꯆꯥꯅꯤꯍꯦ꯫ ꯐꯪꯉꯔꯣꯏꯗꯧꯅꯦꯕ꯫ ꯕꯥꯏ ꯕꯥꯏ ꯂꯣꯏꯔꯦ, ꯅ꯭ꯌꯨ ꯌꯔ ꯆꯍꯤ ꯍꯧꯔꯛꯄꯗꯗꯤ ꯑꯩ 16꯫ 16 ꯅꯠꯇꯦ, 14 ꯑꯣꯏꯗꯣꯏꯅꯦ꯫ ꯑꯣ, ꯉꯁꯥꯏ ꯑꯃ ꯇꯥꯒ ꯍꯥꯏꯈꯤꯕꯗꯣ꯫ 14꯫ ꯍꯥꯞꯄꯔꯣꯏꯀꯣ꯫ ꯏꯆꯦ ꯆꯍꯤ ꯀꯌꯥ ꯁꯨꯕꯤꯔꯦ ꯍꯥꯏꯅꯣ? 15 ꯁꯨꯖꯔꯦ ꯍꯥꯏꯕ꯫ ꯏꯆꯦꯒꯤꯅ ꯀꯌꯥ? ꯑꯩꯗꯤ 14꯫ ꯏꯃꯥ, ꯑꯩꯅ ꯌꯥꯝꯗ꯭ꯔꯤ꯫ ꯑꯩꯅ ꯀꯌꯥ ꯁꯨꯗꯣꯏꯕ ꯑꯗꯨꯗꯤ? ꯃꯌꯥꯏꯅꯤꯅ 16 ꯅꯠꯇ꯭ꯔꯥ? 16 ꯇꯥꯔꯦ꯫ ꯑꯗꯨ ꯑꯣꯏꯔꯗꯤ ꯀꯣꯂꯦꯖ꯫ ꯑꯩꯅ ꯅꯍꯥꯅꯤ, ꯑꯩꯅ ꯅꯍꯥ꯫ ꯑꯩꯈꯣꯏ ꯑꯍꯨꯝꯗꯒꯤ ꯑꯩꯅ ꯍꯥꯏ꯫ ꯃꯥꯅꯦ, ꯑꯗꯨꯅꯅꯦ ꯑꯗꯨ ꯕꯤꯟꯗꯤꯒ ꯂꯣꯜꯂꯒ ꯇꯧꯔꯤꯁꯦ꯫ ꯇꯦꯡ ꯇꯦꯡ꯫ ꯑꯗꯨꯗꯤ ꯑꯩꯈꯣꯏꯁꯦ ꯆꯍꯤ 15, 16ꯅꯤꯅ ꯃꯦꯇ꯭ꯔꯤꯛ ꯊꯥꯕꯒꯤ ꯇꯥꯏꯃꯤꯡ ꯑꯣꯏꯔꯛꯏꯅꯤ ꯅꯠꯇ꯭ꯔꯥ? ꯃꯥꯅꯦ꯫ ꯍꯧꯖꯤꯛ ꯂꯥꯏꯔꯤꯛ ꯀꯟꯅ ꯄꯥꯕ ꯇꯥꯏꯃꯤꯡꯅꯦꯕ ꯅꯠꯇ꯭ꯔꯥ? ꯍꯟꯗꯛ ꯑꯦꯛꯖꯥꯝ ꯐꯝꯗꯣꯏ ꯅꯠꯇ꯭ꯔꯣ? ꯑꯧ, ꯑꯧ, ꯑꯧ꯫ ꯔꯣꯜ ꯅꯝꯕꯔꯗꯤ ꯀꯌꯥ? ꯔꯣꯜ ꯅꯝꯕꯔꯗꯤ ꯔꯣꯜ ꯅꯝꯕꯔ ꯄꯤꯔꯛꯀꯦ꯫ 21꯫ 21꯫ ꯑꯁ, ꯃꯥꯏꯁꯤꯗꯤ ꯈꯔ ꯃꯥꯔꯛ ꯐꯪꯗꯣꯔꯤꯀꯣ꯫ ꯏꯆꯦꯒꯤꯅ ꯄꯤꯔꯛꯇ꯭ꯔꯤꯕ? ꯄꯤꯔꯛꯇ꯭ꯔꯤ꯫ ꯅꯣꯏ ꯁ꯭ꯀꯨꯜꯗꯣ ꯌꯥꯝ ꯐꯠꯇꯦ꯫ ꯅꯣꯏ ꯑꯩꯗꯤ ꯁ꯭ꯀꯨꯜꯗꯣ ꯌꯥꯝ 21 ꯐꯠꯇꯦ꯫ ꯌꯧꯔꯦ꯫ 21 ꯌꯧꯔꯦ? ꯑꯣ꯫ ꯑꯗꯨꯗꯤ ꯃꯌꯥꯝ, ꯑꯩꯈꯣꯏ ꯉꯁꯤꯒꯤꯗꯤ ꯀꯥꯏꯅꯔꯁꯦ, ꯑꯗꯨꯒ ꯃꯊꯪ ꯑꯅꯧꯕ ꯚꯤꯗꯤꯑꯣ ꯑꯃꯃꯨꯛ ꯄꯨꯔꯒ ꯂꯥꯛꯑꯒꯦꯀꯣ ꯃꯌꯥꯝ꯫ ꯕꯥꯏ ꯕꯥꯏ ꯃꯌꯥꯝ꯫